पंथोली लमगी माइकैदगी मियामबु अमुकन खुरमजरी अखोइगी ममांगी वारीदा फ्रेंडशिप की वारी मयामना खंगबिरमलगनी फ्रेंडशिप हाइबसी अखोइगी पुंसीदा तना थानबा याद्रबा अमनी हाइबदी मिपुम खुदिमंगना अइना वारी ओना लीगद्रसु हाना खंगबिरमलगनी अदुगा ngasi amok aina thamjaningmana friendship singi marakta leinariba marisiga thamoi thamoigi oiba nupa nupi singi marakta lagliba nuksibagi marisiga karambana hena kanbage karambana hena lubage habige matangda aina ngasi wari amatang semjage wari sida phajaba natraga phajadaba haibadudi mayamgi wakhanne aduga karigumba tabiriba singna pendaba natraga nakhoina habaningma kaya leiragasu aingonda sum takbiro ai matungda phajanaba sum honajage थमोय अमा पालबदी नुसिबा करिनो हाइबसे मसाना सुम खंगलंगबनी मियोयबा नत्रगसु सांगा सिंगी मरक्तसु नुसिबा करिनो हाइबा खंगलंगबनी अदुगा मियोयबा सिंगी मरक्तना थमोय थमोयगी हाइबा नुसिबा सिदा इंखलकलिबा नहा सिंगी पुंसिदा मरुवैना रोमियो अमदी निंगोलगी पुंसिदसु मखोयगी आहानबा पुंसिगी नुसिबा हाइबदो फाउनरकी मखोय अनिना आहानबा नुसिनरकपा मतमदनी अमना अमाबु तत्तना उनब होनखिबा मखोयनी उनबा मतमदा वखन कयाद नुंगाइजबा चारबा खुदिमक पंहाउता हौनखिबा मतमनी मखोय अनि खुंजा मसेन ओरबसु मखोय अनिगी लमदी किलोमीटर अनि हेना लापने अदुना मखोय अनिगी मनुंगदा अमना थोकपा थौदोक अमना तानादे अमना थोकपा थौदोक अमना तानादे तौबतबु मखोय अनिदी चांग नाइना असुम वरि सानै मखोय अनिगी नुक्सिबा तपना तपना हेंगलकली तोंगानबा बसंतगी महाव अमनी मखोय अनिदा फंगलिबा रोमियो की पुंसीदी यामना समना मबुक मपाउ फबा पुक्चेन चाउन हरक पुंसीनी मागिसु लुना लोइना जब ममानबा अहुम मरी ले अदुबु ममानबा सिंग अदुदी यु थकपा अमदी मयाय काबनी सा खरक सिना भाव रोमियो दी अदुकुंबा करिमत फावबा ngasi फावबा टेस्ट तरक्त्री माना ममानबा सिंग अदुदा अदुकुंबा मयाय काबनी सा सिजिनदनबा तत्तन हाइजबनी अदुबु अदुकुंबा निसा पामजबा ममानबन हेना यामखिबना माना हाइजबदो ममानबा सिंग अदुना कया कना थौसाबीदे अदु ओइबा तारगसु मखोइगी फ्रेंडशिप अमा ओइबगी मरीदी पाक थदनखिदे माना मतम अयामबदा ममानबसिंग अदुबु अफबा लंबीदा लाक्नबदी कन्ना होनजखिबनी महागना ममानबसिंग अदुबु याम लुना खंजबा तारगसु महागना निंगोलगा उन्नबा वरि सानबा चटपा मतमददी ममानबसिंग अदुगदी नोंमति चेतमिनरमदे महाकी ममानबसिंग अदुदी नुपी अंगांगी वखंदा कन्ना लुप्ते अदुना हयेंवाय रोमियोदा ममानबसिंग अदुना नोंगनरकदरा नत्रगा लग्नरकदरा हाइबगी माने इकाइजबदुना ममानबसिंग अदो निंगोनगा मसक अमत खंगनरमदे अदुना माग निंगोनगा उनबा चट्र मतमददी मतमदा चलम रोमियो की चमचम जब मतौ अदुगा निंगोनदा महागना हंगना वा कन्न गांगजदबा मतौदो निंगोनगिदी माबु हेना नुसिफमनी हेना ngauफमनी निंगोनना रोमियोबु असुक मतिक नुसिजबनी मागना नुसिरबगुम रोमियोना सुमाबु यामना कन्न नुसिजे मखोय अनिमक पैसा पाइबा इना खुन मचा मसु ngakतनी अदुबु मखोय अनिगी नुसिनरकपना चही अमा फारकपा मतमदगिदी रोमियोना निंगोनदगी तपना तपना नाथै भौरखी अदुबु महांगा निंगोनदा महांगा नाथैरिबगी मरम खक्ताक थोखिदे महांगा निंगोनदा फजन हाइरमी आई हनक्ति थबक खरा चिल्ली अदुना आई तोइना लाकपदि ngamnaroi अदुबु माना हाइरिबसिंग अदुदी नमथाकनी करिगी माना अदुमना हाइरिबा असोमदा ममानबसिंगी ओइबा क्राइम खरा थोलखिबदगी नोंगमा रोमियोगी ममानबसिंग अदुना नुमिदांग वायमा देंद्रा चिंगदुना लेरिङैदा क्लबकी नहा खरना ममानबसिंग अदु फाखि पाउदो ताबदा रोमियो कुतक चिंसिलक्तुना माक्सु निसा चाबसिंग अदुगी मनुंग चनबा सादुना माबसु फाबा याहोनखि मखोय क्लबकी नहा राउंडसिंग अदुना फजना वारक अतोम लेगा युमना थादोरकु मतमदा रोमियोना ममानबसिंग अदुबु यामना साउना nganki यामना साउना चैखि अदुबु ममानबसिंग अदुना हाइखि मरुप मांगलबा इखोइगा नंगा मानगनु नंगदि अफबा लंबीदा सुम लयु मांगलबा इखोइगी रक्ता नंग अमखना तिनगनु हाइदना ममानबसिंग अदुना हंदना मंगोंदो अंखतुन ngakhalakhiba रोमियोना मखोइना ngalabasiंग अदुगी मायोक्ता नखोइ अदुमना तौगनो नखोइबा अफबा लंबीदा सोइदना अइना पुरकनी हाइदना यामना कन येतखिबनी ममानबसिंग अदुना मतम अयामदु रोमियोबु पुंदना भोनरखि अदुबु रोमियोनादि लुना तिनजबा ममानबनी मखोइगी मरक्ता अदुमक पुंदना चटले अदुमक पुंदना लोइने ममानबसिंग अदो मतुंग तारकपददी रोमियोबु अमुखन्ना पुनबगी कौखिद्रे अदुबु रोमियोना मखोइबु लापना तुंगिनदुना मखोइना चटपा माइकैदा मतम अयामना सेनरमी नोंगमसु नुमिदांग अमदसु मफम अमदा
ꯃꯈꯣꯏꯅ ꯒꯨꯂꯤ ꯆꯥꯔꯤꯉꯩꯗ ꯐꯥꯈꯤꯕ ꯊꯧꯗꯣꯛ ꯑꯃꯁꯨ ꯌꯥꯎꯈ꯭ꯔꯕꯅꯤ ꯑꯗꯨꯁꯨ ꯔꯣꯃꯤꯌꯣꯗꯣ ꯀꯗꯣꯝꯗꯒꯤꯅꯣ ꯈꯪꯗꯦ ꯍꯦꯛꯇ ꯆꯪꯁꯤꯜꯂꯒ ꯃꯥꯕꯨꯁꯨ ꯐꯥꯕꯁꯤꯡꯒꯤ ꯃꯅꯨꯡ ꯆꯜꯍꯟꯕ ꯃꯥꯕꯨꯁꯨ ꯃꯌꯥꯝꯅ ꯂꯩꯀꯥꯏꯅ ꯀ꯭ꯂꯕꯅ ꯋꯥꯔꯛꯄ ꯋꯥꯇꯦꯝꯕꯗ ꯃꯥꯕꯨꯁꯨ ꯑꯗꯨꯝ ꯌꯥꯎꯈꯤꯕꯅꯤ ꯑꯗꯨꯕꯨ ꯃꯃꯥꯟꯅꯕꯁꯤꯡꯒꯤꯗꯃꯛꯇꯅꯤ ꯃꯍꯥꯛꯅ ꯐꯪꯂꯤꯕ ꯃꯤꯆꯩ ꯃꯤꯅꯥ ꯃꯍꯥꯛ ꯀꯔꯤꯁꯨ ꯈꯟꯈꯤꯗꯦ ꯃꯃꯥꯟꯅꯕꯁꯤꯡ ꯑꯁꯤꯅ ꯀꯔꯝꯕ ꯃꯇꯝꯗꯅꯣ ꯒ꯭ꯌꯥꯟ ꯇꯥꯔꯛꯀꯗꯕ ꯍꯥꯏꯕ ꯃꯇꯝꯗꯅꯤ ꯃꯍꯥꯛꯅ ꯉꯥꯏꯖꯔꯛꯈꯤꯕ ꯍꯧꯖꯤꯛꯀꯤ ꯃꯇꯝ ꯑꯁꯤꯗ ꯃꯤ ꯑꯃꯅ ꯃꯤ ꯑꯃꯕꯨ ꯋꯥꯔꯛꯄ ꯋꯥꯇꯦꯝꯕ ꯍꯥꯏꯕꯁꯦ ꯄꯥꯛ ꯑꯣꯏꯗꯕꯅꯤ ꯍꯥꯏꯅꯕ ꯂꯩ ꯄꯩꯁꯥ ꯄꯥꯏꯕ ꯏꯅꯥꯛ ꯈꯨꯟꯕ ꯆꯥꯝꯃꯅ ꯂꯥꯏꯔꯕ ꯑꯃ ꯁꯧꯒꯠꯄ ꯉꯝꯗꯦ ꯍꯥꯏꯗꯅ ꯑꯗꯨꯅ ꯒ꯭ꯌꯥꯟ ꯇꯥꯗꯕ ꯀꯌꯥꯕꯨ ꯒ꯭ꯌꯥꯟ ꯇꯥꯕ ꯃꯤꯁꯤꯡꯅ ꯋꯥꯔꯛꯄ ꯋꯥꯇꯦꯝꯕ ꯍꯥꯏꯕꯁꯦ ꯃꯈꯣꯏꯒꯤ ꯊꯧꯅꯥ ꯐꯅ ꯍꯣꯠꯅꯗꯨꯅꯁꯨ ꯒ꯭ꯌꯥꯟ ꯇꯥꯒꯦ ꯍꯥꯏꯕ ꯀꯥꯡꯕꯨꯗꯤ ꯑꯁꯨꯝ ꯇꯥꯈꯤꯕꯅꯤ ꯉꯥꯎꯁꯤꯟꯅꯒꯦ ꯍꯥꯏꯕ ꯀꯥꯡꯕꯨꯗꯤ ꯑꯁꯨꯝ ꯉꯥꯎꯁꯤꯟꯅꯈꯤꯕꯅꯤ ꯑꯗꯨꯕꯨ ꯔꯣꯃꯤꯌꯣꯒꯤ ꯃꯃꯥꯟꯅꯕꯁꯤꯡ ꯑꯁꯤꯗꯤ ꯀꯔꯤ ꯊꯣꯛꯂꯒꯕ ꯑꯩꯈꯣꯏ ꯌꯦꯡꯈꯤꯕ ꯇꯥꯔꯤ ꯅꯣꯡꯃꯒꯤ ꯅꯨꯃꯤꯠ ꯑꯃꯗꯗꯤ ꯔꯣꯃꯤꯌꯣꯒꯤ ꯃꯃꯥꯟꯅꯕꯁꯤꯡ ꯆꯥꯅꯤꯡ ꯊꯛꯅꯤꯡꯕꯅ ꯄꯩꯁꯥꯗꯤ ꯄꯥꯏꯔꯛꯇ꯭ꯔꯕꯅꯤꯅ ꯃꯤꯉꯣꯟꯗꯒꯤ ꯄꯣꯠꯆꯩ ꯍꯨꯕ ꯍꯧꯔꯛꯈꯤ ꯅꯣꯡꯃ ꯃꯈꯣꯏꯅ ꯃꯤꯉꯣꯟꯗꯒꯤ ꯄꯩꯁꯥ ꯑꯃꯗꯤ ꯁꯅꯥ ꯍꯨꯔꯒ ꯆꯦꯜꯂꯛꯄ ꯃꯇꯝꯗꯗꯤ ꯄꯨꯂꯤꯁꯅ ꯃꯈꯣꯏꯕꯨ ꯇꯥꯜꯂꯛꯈꯤ ꯑꯗꯨꯕꯨ ꯅꯨꯃꯤꯠꯇꯨꯒꯤ ꯊꯧꯗꯣꯛꯇꯨꯗꯅꯤ ꯔꯣꯃꯤꯌꯣꯅ ꯃꯥꯏꯀꯩ ꯑꯃꯔꯣꯝꯗꯒꯤ ꯊꯣꯔꯛꯂꯒ ꯃꯃꯥꯟꯅꯕꯁꯤꯡ ꯑꯗꯨꯕꯨ ꯊꯩꯗꯣꯛꯈ꯭ꯔꯒ ꯃꯈꯣꯏꯅ ꯍꯨꯔꯛꯄ ꯄꯣꯠꯁꯤꯡ ꯑꯗꯣ ꯃꯥꯅ ꯄꯥꯏꯍꯧꯗꯨꯅ ꯃꯥꯕꯨ ꯍꯟꯗꯅ ꯄꯨꯂꯤꯁꯁꯤꯡ ꯑꯗꯨꯅ ꯐꯥꯗꯨꯅ ꯃꯥꯕꯨ ꯍꯨꯔꯥꯟ ꯑꯃꯒꯤ ꯃꯤꯡꯊꯣꯟ ꯐꯪꯍꯟꯈꯤꯕ ꯑꯃꯗꯤ ꯂꯣꯀꯞꯇ ꯊꯝꯗꯨꯅ ꯃꯍꯥꯛꯄꯨ ꯐꯨꯈꯤꯕ ꯑꯃꯗꯤ ꯏ ꯇꯥꯅ ꯃꯍꯥꯛꯄꯨ ꯁꯣꯛꯅꯕ ꯌꯩꯈꯤꯕ ꯅꯣꯡꯉꯥꯜꯂꯛꯄ ꯈꯕꯔꯒꯤ ꯂꯃꯥꯏ ꯈꯨꯗꯤꯡꯗ ꯔꯣꯃꯤꯌꯣ ꯀꯧꯕ ꯅꯨꯄꯥ ꯑꯃꯅ ꯑꯁꯨꯝꯅ ꯄꯣꯠꯆꯩ ꯍꯨꯔꯥꯜꯂꯝꯃꯤ ꯂꯥꯛꯂꯝꯃꯤ ꯍꯥꯏꯕ ꯈꯕꯔꯒꯤ ꯆꯦꯅꯥ ꯈꯨꯗꯤꯡꯗ ꯌꯥꯎꯔꯛꯈꯤ ꯄꯥꯎ ꯑꯁꯦ ꯅꯤꯉꯣꯜꯁꯨ ꯇꯥꯈꯤ ꯑꯍꯥꯟꯕ ꯈꯕꯔꯒꯤ ꯂꯃꯥꯏꯗꯨꯗ ꯑꯁꯨꯝꯅ ꯊꯦꯡꯅꯕ ꯃꯇꯝꯗ ꯅꯤꯉꯣꯜ ꯀꯩꯗꯧꯅꯨꯡꯗ ꯔꯣꯃꯤꯌꯣꯅ ꯑꯁꯨꯝꯅ ꯇꯧꯔꯝꯒꯅꯤ ꯍꯥꯏꯕꯁꯦ ꯃꯍꯥꯛ ꯈꯛ ꯊꯥꯖꯈꯤꯗꯦ ꯑꯗꯨꯕꯨ ꯔꯣꯃꯤꯌꯣꯒꯤ ꯑꯁꯤꯒꯨꯝꯕ ꯐꯖꯗꯕ ꯃꯤꯡꯊꯣꯟ ꯃꯤꯡꯆꯠ ꯑꯁꯤꯅ ꯅꯤꯉꯣꯜꯗ ꯔꯣꯃꯤꯌꯣꯕꯨ ꯇꯨꯀꯠꯆꯅꯕꯒꯤ ꯃꯆꯥꯛ ꯑꯃ ꯑꯣꯏꯔꯛꯈꯤ ꯃꯍꯥꯛ ꯔꯣꯃꯤꯌꯣꯗ ꯌꯥꯝꯅ ꯁꯥꯎꯅꯤꯡꯕ ꯑꯃꯗꯤ ꯑꯁꯤꯒꯨꯝꯕ ꯄꯦꯟꯗꯕ ꯀꯌꯥ ꯑꯁꯤꯅ ꯔꯣꯃꯤꯌꯣꯒꯤ ꯃꯃꯥꯏꯗ ꯐꯥꯎꯕ ꯈꯨꯠꯄꯥꯛꯅ ꯊꯥꯅꯤꯡꯕꯒꯤ ꯃꯉꯣꯟꯗ ꯊꯧꯅꯥ ꯀꯌా ꯐꯣꯡꯗꯣꯔꯛꯈꯤ ꯔꯣꯃꯤꯌꯣꯒꯤ ꯂꯩꯀꯥꯏꯒꯤ ꯃꯤꯁꯤꯡꯅꯁꯨ ꯔꯣꯃꯤꯌꯣꯅ ꯑꯁꯨꯝꯅ ꯇꯧꯔꯝꯒꯅꯤ ꯍꯥꯏꯕꯁꯦ ꯈꯛ ꯊꯥꯖꯈꯤꯗꯦ ꯂꯩꯀꯥꯏꯒꯤ ꯃꯤ ꯅꯠꯇꯅ ꯃꯍꯥꯛꯀꯤ ꯃꯃꯥ ꯃꯄꯥ ꯐꯥꯎꯕ ꯑꯁꯨꯝꯅ ꯇꯧꯔꯝꯒꯅꯤ ꯍꯥꯏꯕꯁꯦ ꯈꯛ ꯊꯥꯖꯈꯤꯗꯦ ꯑꯗꯨꯕꯨ ꯄꯨꯝꯅꯃꯛ ꯀꯔꯤꯅ ꯑꯣꯏꯈꯤꯕꯅꯣ ꯔꯣꯃꯤꯌꯣꯅ ꯃꯍꯥꯛꯀꯤ ꯃꯃꯥꯟꯅꯕꯒꯤꯗꯃꯛꯇ ꯊꯣꯛꯍꯟꯈꯤꯕ ꯊꯧꯗꯣꯛ ꯉꯥꯛꯇꯅꯤ ꯊꯧꯗꯣꯛ ꯑꯗꯨꯒꯤ ꯃꯇꯨꯡꯗꯒꯤꯗꯤ ꯔꯣꯃꯤꯌꯣꯒꯤ ꯃꯃꯥꯟꯅꯕꯁꯤꯡ ꯄꯦꯟꯗꯕ ꯑꯃꯗꯤ ꯏꯀꯥꯏꯕ ꯅꯨꯡꯉꯥꯏꯇꯕ ꯀꯌꯥꯅ ꯃꯁꯥ ꯄꯨꯝꯕ ꯌꯣꯝꯅꯔꯛꯈꯤ ꯃꯈꯣꯏ ꯔꯣꯃꯤꯌꯣꯒꯤ ꯃꯅꯥꯛꯇ ꯂꯥꯜꯂꯒ ꯃꯤ ꯂꯩꯇꯕ ꯃꯇꯝ ꯑꯃꯗ ꯂꯥꯜꯂꯦ ꯍꯥꯏꯗꯨꯅ ꯄꯨꯟꯅ ꯈꯨꯔꯨꯝꯅꯈꯤ ꯃꯃꯥꯟꯅꯕꯁꯤꯡ ꯑꯗꯨꯅ ꯑꯗꯨꯝꯅ ꯒ꯭ꯌꯥꯟ ꯇꯥꯔꯛꯄ ꯃꯇꯝꯗꯨꯅꯤ ꯔꯣꯃꯤꯌꯣꯅ ꯌꯥꯝꯅ ꯋꯥꯅ ꯉꯥꯏꯖꯈꯤꯕ ꯃꯃꯥꯟꯅꯕꯁꯤꯡ ꯑꯗꯨꯅ ꯒ꯭ꯌꯥꯟ ꯇꯥꯔꯛꯄꯗ ꯔꯣꯃꯤꯌꯣ ꯑꯁꯨꯛꯀꯤ ꯃꯇꯤꯛ ꯍꯔꯥꯎꯖꯈꯤ ꯑꯗꯨꯕꯨ ꯑꯁꯣꯝꯗꯗꯤ ꯃꯍꯥꯛꯀꯤ ꯅꯨꯡꯁꯤꯕ ꯑꯃꯗꯤ ꯃꯍꯥꯛꯀꯤ ꯄꯨꯟꯁꯤꯒꯤ ꯃꯤꯡꯆꯠꯇꯤ ꯀꯥꯡꯈꯣꯡ ꯆꯥꯏꯈ꯭ꯔꯦ ꯃꯥꯏꯀꯩ ꯁꯤꯟꯕ ꯊꯨꯡꯅ ꯁꯦꯠ ꯀꯥꯏꯗꯅ ꯈꯪꯅꯈ꯭ꯔꯦ ꯔꯣꯃꯤꯌꯣ ꯍꯨꯔꯥꯟꯕꯅꯤ ꯍꯥꯏꯗꯨꯅ ꯅꯣꯡꯃ ꯅꯨꯡꯊꯤꯜ ꯅꯨꯃꯤꯗꯥꯡ ꯋꯥꯏꯔꯝ ꯑꯃ ꯅꯤꯉꯣꯜꯅ ꯔꯣꯃꯤꯌꯣꯕꯨ ꯀꯧꯈꯤ ꯑꯗꯨꯒ ꯃꯈꯣꯏ ꯑꯅꯤ ꯋꯥꯔꯤ ꯁꯥꯅꯈꯤ ꯄꯦꯟꯗ꯭ꯔꯕ ꯑꯃꯗꯤ ꯁꯥꯎꯅꯤꯡꯕ ꯀꯌꯥꯅ ꯌꯣꯜꯂꯕ ꯅꯤꯉꯣꯜ ꯃꯃꯤꯠꯇꯒꯤ ꯃꯄꯤ ꯁꯤꯟꯊꯅ ꯔꯣꯃꯤꯌꯣꯗ ꯆꯩꯕ ꯌꯥꯕ ꯆꯩꯈꯤ ꯉꯥꯡꯕ ꯌꯥꯕ ꯉꯥꯡꯈꯤ ꯑꯗꯨꯕꯨ ꯔꯣꯃꯤꯌꯣꯗꯤ ꯀꯔꯤꯃꯠꯇ ꯈꯨꯝꯈꯤꯗꯦ ꯄꯦꯟꯗ꯭ꯔꯕ ꯅꯤꯉꯣꯜꯗꯣ ꯔꯣꯃꯤꯌꯣꯒꯤ ꯃꯃꯥꯏꯗ ꯈꯨꯠꯄꯥꯛꯅ ꯐꯥꯎꯕ ꯊꯥꯔꯝꯈꯤ ꯃꯍꯥꯛꯅ ꯍꯥꯏꯔꯝꯈꯤ ꯅꯪꯕꯨ ꯊꯥꯖꯔꯨꯕ ꯑꯃꯗꯤ ꯅꯪꯕꯨ ꯅꯨꯡꯁꯤꯔꯨꯕꯅ ꯉꯁꯤꯗꯤ ꯑꯩ ꯃꯤꯌꯥꯝ ꯃꯥꯡꯗ ꯆꯣꯞꯂꯦ ꯅꯪ ꯑꯩ ꯉꯁꯤꯗꯒꯤ ꯂꯣꯏꯅꯔꯕꯅꯤ ꯅꯪ ꯑꯃꯨꯛ ꯍꯟꯅ ꯑꯩꯉꯣꯟꯗ ꯋꯥ ꯑꯃ ꯐꯥꯎꯕ ꯍꯥꯏꯔꯛꯀꯅꯨ ꯅꯪꯒ ꯑꯩꯒ ꯀꯥꯏꯅꯔꯕꯅꯤ ꯑꯩ ꯉꯁꯤꯗꯒꯤ ꯅꯪꯕꯨ ꯀꯥꯎꯔꯅꯤ ꯍꯥꯏꯗꯨꯅ ꯅꯤꯉꯣꯜꯗꯣ ꯀꯞꯂꯒ ꯆꯠꯈꯤ ꯑꯗꯨꯕꯨ ꯔꯣꯃꯤꯌꯣꯗꯤ ꯀꯔꯤ ꯎꯄꯥꯏ ꯂꯩ ꯇꯨꯃꯤꯟ ꯌꯦꯡꯍꯧꯕ ꯇꯥꯕ ꯃꯍꯥꯛꯅ ꯑꯗꯨꯝꯅ ꯇꯧꯔꯝꯂꯤꯕ ꯑꯃꯗꯤ ꯔꯣꯃꯤꯌꯣꯅ ꯋꯥꯅ ꯈꯪꯍꯧꯔꯤꯕ ꯃꯑꯣꯡ ꯑꯗꯣ ꯔꯣꯃꯤꯌꯣꯒꯤ ꯃꯃꯥꯟꯅꯕꯁꯤꯡ ꯑꯗꯨꯅꯁꯨ ꯂꯣꯟꯅ ꯂꯥꯛꯂꯒ ꯂꯨꯝꯂꯒ ꯌꯦꯡꯂꯝꯃꯤ ꯑꯃꯗꯤ ꯊꯧꯗꯣꯛ ꯈꯨꯗꯤꯡꯃꯛꯇꯣ ꯂꯣꯏꯅ ꯈꯪꯂꯝꯃꯤ ꯃꯈꯣꯏ ꯈꯛ ꯊꯥꯖꯈꯤꯗꯦ ꯔꯣꯃꯤꯌꯣꯒꯤ ꯊꯃꯣꯏ ꯁꯦꯡꯅ ꯅꯨꯡꯁꯤꯖꯔꯕ ꯅꯨꯄꯤ ꯑꯃ ꯂꯩꯔꯝꯒꯅꯤ ꯍꯥꯏꯕꯁꯦ ꯃꯃꯥꯟꯅꯕꯁꯤꯡ ꯑꯗꯣ ꯋꯥꯈꯜ ꯌꯥꯝꯅ ꯅꯨꯡꯉꯥꯏꯔꯝꯗꯦ ꯃꯈꯣꯏꯅ ꯈꯜꯂꯛꯈꯤ ꯃꯈꯣꯏꯒꯤ ꯄꯨꯟꯁꯤ ꯀꯟꯅꯕ ꯍꯣꯠꯅꯕꯗ ꯔꯣꯃꯤꯌꯣꯅ ꯑꯁꯨꯝꯅ ꯉꯁꯤ ꯑꯋꯥꯕ ꯇꯥꯔꯤꯕꯅꯤ ꯍꯥꯏꯕꯁꯦ ꯃꯈꯣꯏꯁꯨ ꯔꯣꯃꯤꯌꯣꯒꯤꯗꯃꯛꯇ ꯀꯔꯤꯒꯨꯝꯕ ꯑꯉꯝꯕ ꯈꯔꯗꯪꯗꯤ ꯃꯇꯦꯡ ꯄꯥꯡꯒꯦ ꯍꯥꯏꯗꯨꯅ ꯃꯈꯣꯏ ꯆꯞ ꯌꯨꯡꯅ ꯂꯦꯞꯅꯔꯝꯃꯤ ꯃꯈꯣꯏꯅ ꯅꯤꯉꯣꯜꯒꯤ ꯅꯝꯕꯔ ꯂꯧꯔꯒ ꯅꯤꯉꯣꯜꯗ ꯐꯣꯟ ꯇꯧꯗꯨꯅ ꯔꯣꯃꯤꯌꯣꯒꯤ ꯃꯔꯝꯗ ꯇꯞꯇꯅ ꯋꯥ ꯀꯌꯥ ꯁꯦꯡꯗꯣꯛꯄ ꯍꯧꯔꯛꯈꯤ ꯑꯗꯨꯕꯨ ꯂꯩꯕꯥꯛ ꯃꯤꯌꯥꯝ ꯁꯤꯟ ꯊꯨꯡꯅ ꯈꯪꯈ꯭ꯔꯕ ꯊꯧꯗꯣꯛꯅꯤ ꯃꯈꯣꯏꯅ ꯐꯅ ꯍꯥꯏꯗꯨꯅꯁꯨ ꯅꯤꯉꯣꯜꯅ ꯀꯔꯝꯅ ꯊꯥꯖꯔꯨꯅꯤ ꯉꯁꯤꯗꯤ ꯔꯣꯃꯤꯌꯣ ꯑꯃꯗꯤ ꯅꯤꯉꯣꯜ ꯄꯥꯎ ꯐꯥꯎꯅꯔꯛꯇꯕ ꯃꯈꯣꯏ ꯑꯅꯤ ꯂꯥꯞꯅꯔꯛꯄ ꯊꯥ 3-4 ꯁꯨꯖꯤꯟꯈ꯭ꯔꯦ ꯔꯣꯃꯤꯌꯣꯗꯤ ꯅꯤꯉꯣꯜꯒꯤ ꯃꯥꯡꯗ ꯏꯀꯥꯏꯕ ꯑꯃꯗꯤ ꯋꯥꯈꯜ ꯅꯨꯡꯉꯥꯏꯇꯕꯅ ꯍꯦꯟꯈꯤꯗꯨꯅ ꯃꯍꯥꯛ ꯆꯥꯕ ꯊꯛꯄ ꯌꯥꯈꯤꯗ꯭ꯔꯦ ꯆꯥꯕ ꯊꯛꯇꯕꯅ ꯑꯁꯨꯝ ꯍꯦꯜꯂꯛꯇꯨꯅ ꯃꯍꯥꯛ ꯉꯁꯤꯗꯤ ꯃꯁꯥ ꯄꯨꯡꯆꯣꯛ ꯆꯣꯛꯁꯤꯟꯈ꯭ꯔꯦ ꯔꯣꯃꯤꯌꯣꯒꯤ ꯃꯃꯥꯟꯅꯕꯁꯤꯡꯅ ꯃꯍꯥꯛꯀꯤ ꯃꯃꯥꯟꯅꯕꯕꯨ ꯋꯥꯈꯜ ꯅꯨꯡꯉꯥꯏꯅꯕ ꯑꯃꯗꯤ ꯅꯤꯉꯣꯜ ꯃꯈꯣꯏ ꯑꯅꯤꯒꯤ ꯃꯔꯛꯇ ꯂꯥꯞꯅꯔꯤꯕꯁꯦ ꯀꯟꯅ ꯇꯥꯏꯁꯤꯟꯅꯕ ꯍꯣꯠꯅꯕꯅꯤ ꯑꯗꯨꯕꯨ ꯈꯛ ꯉꯝꯈꯤꯗꯦ ꯅꯣꯡꯃꯗꯤ ꯃꯁꯥ ꯁꯣꯛꯆꯤꯟꯕꯅ ꯍꯦꯜꯂꯕ ꯔꯣꯃꯤꯌꯣ ꯏꯈꯪ ꯈꯪꯍꯧꯗꯅ ꯋꯥꯟꯊꯔꯛꯄꯗꯒꯤ
hospital mahaki imung manungi miyoy sing amadi mamanaba singna ukhatki doctor na mamanaba sing amadi mahaki imung manungi miyoy singda wakhan nunga hallu mahak depression na nare harakpadagi makhoina Romeo bu wakhan nunga hannaba kanna honarakpani Romeo gi mamanaba sing aduna Romeo gi punsibu amuktang kallabadi haduna makhoi yamna kanna honarakibani makhoina ningonda phone kya tawduna amadi ningon ga unaduna Romeo gi punsibu amukta kanbiyu haduna khurumba phaw khurumjaki adubu ningondi pendaba amadi ikaiba kaya aduna yomkiduna mamanaba sing aduna haiba wasing ado thawsakide asomdadi Romeo di chada thaktaba amadi masa nungaitaba wakhan nungaitabadana asum henjelakibana ngasidi Romeo hospital da soron ngamlaktabadagi oxygen thajinduna leiba hokre asomdadi ningonna mahaki manakta lakpiyo haiba ho yakidrabani hojik kari pambai tawgani kari upai tawgani mamai thangdadi Romeo gi mamanaba sing aduna kari upai tawni khalaktabadagi Romeo na bed aduda oxygen thajinduna mana masa pumba warakpa matamda haidiba mong matawado ningolda video call switch tawduna yanghalang video adubu urba mikuptagidi ningol Romeo da pendaba sauning manungaitaba kaya leramlabasu mahaki thamoida Romeo gi damak nuksiba kaya phaurakki Romeo gi adukumba yanghaitraba yamna wana leliba matawado ubada mahak mamittagi mapi sinthana kappa horakki khudakta phone thamladuna mahak hospital tamna Romeo gi manakta lakhi matawasumna ningolna hospital da lakpibadu ubada Romeo gi mamanaba sing amadi mahaki imung manungi mama mapa sing asukmati haraujaki numitudagi Romeo gi anauba mapo ama pokpibugum ningolna Romeo gi mateng kya pangbirakhi Romeo tapna masa phagalakhi amadi mahaki wakhan nungaitaba kaya ningolna themjinbiduna mahak hanagi punsida hanjilaknaba ningolna kanna mateng pangki hojikti Romeo naba phakre ningol amadi Romeo gi anauba punsi ama semki aduga ngausinaramba phatraba mamanaba sing ado makhoi gi yamna anauba punsi amada lakduna makhoi thabak suduna nungaiba punsi marel amada makhoi punna hinnaki masini marup haibase akhoi gi punsida paktana thanaba yadabani aduga thamoi go eba nungsiba haibasisu kayada kankhaba marino mahakna miyamagi punsibu ngauhon mangami lekha na chingthabasu ngami aduga miyamagi thawaibasu mangangi haibsu ngami kayada sathiriba kayada kankhaba mari masini akhoi gi punsida khwaidagi mari oibase marup amadi nungsiba haibase paktana thanabadi khak yadabar haiduna khalli